ꯂꯥꯛꯂꯤꯕ ꯑꯦꯄ꯭ꯔꯤꯜ 19 ꯑꯃꯗꯤ 26ꯇ ꯇꯥꯡꯀꯛ ꯑꯅꯤꯔꯛꯇ ꯄꯥꯡꯊꯣꯛꯀꯗꯧꯔꯤꯕ ꯂꯣꯛ ꯁꯚꯥ ꯃꯤꯈꯜ ꯑꯁꯤꯒꯤ ꯃꯤꯔꯦꯞ ꯆꯦ ꯂꯧꯊꯣꯛꯄꯒꯤ ꯑꯔꯣꯏꯕ ꯅꯨꯃꯤꯠ ꯉꯁꯤ ꯂꯣꯏꯈꯤꯕꯒ ꯂꯣꯏꯅꯅ ꯏꯟꯅꯔ ꯑꯃꯗꯤ ꯑꯥꯎꯇꯔ ꯃꯅꯤꯄꯨꯔ ꯄꯥꯔꯂꯤꯌꯥꯃꯦꯟꯇꯔꯤ ꯀꯣꯟꯁꯇꯤꯇꯨꯋꯦꯟꯁꯤꯒꯤ ꯃꯤꯔꯦꯞ ꯑꯃꯠꯇꯅ ꯃꯤꯔꯦꯞ ꯆꯦ ꯂꯧꯊꯣꯛꯅꯈꯤꯗ꯭ꯔꯦ꯫ ꯃꯁꯤꯅ ꯃꯔꯝ ꯑꯣꯏꯔꯒ ꯂꯥꯛꯀꯗꯧꯔꯤꯕ ꯃꯤꯈꯜ ꯑꯁꯤꯗ ꯏꯟꯅꯔꯗ ꯃꯤꯔꯦꯞ ꯇꯔꯨꯛ ꯑꯃꯗꯤ ꯑꯥꯎꯇꯔꯗ ꯃꯤꯔꯦꯞ ꯃꯔꯤꯅ ꯃꯤꯈꯜ ꯊꯦꯡꯅꯔꯒꯅꯤ꯫ ꯑꯥꯎꯇꯔꯒꯤ ꯑꯣꯏꯅ ꯃꯤꯔꯦꯞ ꯃꯔꯤ ꯍꯥꯏꯕꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯑꯜꯐ꯭ꯔꯦꯗ ꯀꯥꯉꯝ ꯑꯦꯁ ꯑꯥꯔꯊꯔ, ꯅꯥꯒꯥ ꯄꯤꯄꯜꯁ ꯐ꯭ꯔꯟꯠꯀꯤ ꯀꯆꯨꯏ ꯇꯤꯃꯣꯊꯤ ꯖꯤꯃꯤꯛ, ꯏꯟꯗꯤꯄꯦꯟꯗꯦꯟꯠ ꯃꯤꯔꯦꯞ ꯑꯅꯤ ꯑꯦꯂꯤꯁꯟ ꯑꯕꯣꯟꯃꯩ, ꯑꯦꯁ ꯈꯣꯖꯣꯅ ꯃꯈꯣꯏ ꯃꯈꯣꯏꯒꯤ ꯃꯤꯔꯦꯞ ꯆꯦꯁꯤꯡ ꯂꯧꯊꯣꯛꯇꯕꯗꯒꯤ ꯅꯤꯌꯣꯝꯒꯤ ꯃꯇꯨꯡ ꯏꯟꯅ ꯃꯈꯣꯏ ꯃꯈꯣꯏꯒꯤ ꯏꯂꯦꯛꯁꯟꯒꯤ ꯁꯤꯝꯕꯣꯜꯁꯤꯡꯁꯨ ꯉꯁꯤ ꯑꯥꯎꯇꯔꯒꯤ ꯔꯤꯇꯔꯅꯤꯡ ꯑꯣꯐꯤꯁꯥꯔ ꯑꯣꯏꯔꯤꯕ ꯊꯧꯕꯥꯜ ꯗꯤꯁꯇ꯭ꯔꯤꯛꯀꯤ DC Ahanthem ꯁꯨꯕꯥꯁꯅ ꯑꯌꯥꯕ ꯄꯤꯈ꯭ꯔꯦ꯫ ꯅꯥꯀꯜ ꯑꯃꯗ ꯏꯟꯅꯔꯒꯤ ꯔꯤꯇꯔꯅꯤꯡ ꯑꯣꯐꯤꯁꯥꯔ ꯑꯣꯏꯔꯤꯕ ꯏꯝꯐꯥꯜ ꯋꯦꯁ ꯗꯤꯁꯇ꯭ꯔꯤꯛꯀꯤ DC Th Kiran ꯀꯨꯃꯥꯔꯅ ꯏꯟꯅꯔꯒꯤ ꯑꯣꯏꯅ ꯃꯤꯔꯦꯞ ꯑꯣꯏꯔꯤꯕꯁꯤꯡ ꯍꯥꯏꯕꯗꯤ ꯏꯟꯗꯤꯌꯟ ꯅꯦꯁꯅꯦꯜ ꯀꯣꯡꯒ꯭ꯔꯦꯁꯀꯤ ꯃꯤꯔꯦꯞ ꯗꯥꯛꯇꯔ ꯑꯉꯣꯝꯆꯥ ꯕꯤꯃꯣꯜ ꯑꯀꯣꯏꯖꯝ, BJPꯒꯤ ꯊꯧꯅꯥꯎꯖꯝ ꯕꯁꯟꯇ ꯀꯨꯃꯥꯔ ꯁꯤꯡ, RPI ꯑꯊꯋꯥꯂꯦꯒꯤ ꯃꯤꯔꯦꯞ ꯃꯍꯦꯁ꯭ꯋꯔ ꯊꯧꯅꯥꯎꯖꯝ, ꯏꯟꯗꯤꯄꯦꯟꯗꯦꯟꯠ ꯃꯤꯔꯦꯞ ꯑꯣꯏꯅ ꯃꯣꯏꯔꯥꯡꯊꯦꯝ ꯇꯣꯇꯣꯝꯁꯅꯥ LS ꯅꯣꯡꯁꯥꯕ, RK ꯁꯣꯃꯔꯦꯟꯗ꯭ꯔꯣ LS ꯀꯥꯏꯀꯨ ꯑꯃꯗꯤ ꯍꯧꯔꯣꯡꯕꯝ ꯁꯔꯠ ꯁꯤꯡꯅ ꯃꯈꯣꯏ ꯃꯈꯣꯏꯒꯤ ꯃꯤꯔꯦꯞ ꯆꯦꯁꯤꯡ ꯂꯧꯊꯣꯛꯈꯤꯗꯕꯅ ꯍꯥꯏꯔꯤꯕ ꯃꯤꯔꯦꯞ ꯇꯔꯨꯛ ꯑꯁꯤꯅ ꯃꯤꯈꯜ ꯑꯁꯤ ꯊꯦꯡꯅꯔꯒꯅꯤ꯫ ꯔꯤꯇꯔꯅꯤꯡ ꯑꯣꯐꯤꯁꯥꯔ ꯑꯣꯏꯔꯤꯕ Th Kiran ꯀꯨꯃꯥꯔꯅ ꯐꯣꯡꯗꯣꯔꯛꯄꯗ ꯃꯤꯔꯦꯞ ꯇꯔꯨꯛ ꯑꯁꯤꯒꯤ ꯃꯁꯥ ꯃꯁꯥꯒꯤ ꯏꯂꯦꯛꯁꯟ ꯁꯤꯝꯕꯣꯜꯁꯤꯡ ꯉꯁꯤꯗꯒꯤ ꯄꯤꯕ ꯍꯧꯈ꯭ꯔꯦ꯫ ꯍꯧꯖꯤꯛ ꯃꯈꯥ ꯇꯥꯅ ꯃꯤꯈꯜ ꯊꯕꯛ ꯑꯣꯏꯅ ꯂꯥꯛꯂꯤꯕ ꯑꯦꯄ꯭ꯔꯤꯜ 5ꯗꯒꯤ ꯍꯧꯅ EVM ꯃꯁꯤꯟꯁꯤꯡꯒꯤ ꯔꯦꯟꯗꯃꯥꯏꯖꯦꯁꯟ ꯍꯧꯕꯒ ꯂꯣꯏꯅꯅ AC ACꯁꯤꯡꯗ EVMꯁꯤꯡ ꯌꯦꯟꯊꯣꯛꯄꯒꯤ ꯊꯕꯛꯁꯨ ꯍꯥꯏꯔꯤꯕ ꯅꯨꯃꯤꯠ ꯑꯁꯤꯗꯒꯤ ꯄꯥꯏꯈꯠꯄ ꯍꯧꯔꯒꯅꯤ꯫ ꯅꯍꯥꯟ ꯇꯥꯡ 28 ꯐꯥꯎꯗ ꯑꯩꯈꯣꯏꯒꯤ ꯚꯦꯂꯤꯗꯂꯤ ꯅꯣꯃꯤꯅꯦꯇꯦꯗ ꯀꯦꯟꯗꯤꯗꯦꯠ, ꯅꯣꯃꯤꯅꯦꯁꯟꯒꯤ ꯄꯦꯄꯔ ꯆꯨꯝꯅ ꯂꯩꯔꯕ ꯀꯦꯟꯗꯤꯗꯦꯠ ꯇꯔꯨꯛ ꯂꯩ꯫ ꯍꯥꯏꯔꯤꯕ ꯀꯦꯟꯗꯤꯗꯦꯠꯁꯤꯡꯁꯤ ꯉꯁꯤꯒꯤ ꯄꯨꯡ 3 ꯐꯥꯎ, ꯍꯥꯏꯗꯤ ꯇꯥꯡ 30 ꯁꯤꯐꯥꯎꯒꯤ ꯃꯅꯨꯡꯗ ꯑꯩꯈꯣꯏ ꯋꯤꯗ꯭ꯔꯣ ꯇꯧꯅꯤꯡꯉꯒꯗꯤ ꯋꯤꯗ꯭ꯔꯣ ꯇꯧꯕ ꯌꯥꯕꯅꯤ꯫ ꯑꯗꯨꯕꯨ ꯀꯦꯟꯗꯤꯗꯦꯠ ꯑꯃꯠꯇ ꯋꯤꯗ꯭ꯔꯣ ꯇꯧꯕ ꯂꯥꯛꯇꯦ꯫ ꯑꯗꯨꯅ ꯇꯔꯨꯛꯃꯛꯁꯤ ꯂꯣꯏꯅꯃꯛ ꯑꯩꯈꯣꯏ ꯀꯦꯟꯗꯤꯗꯦꯠ ꯑꯣꯏꯔꯅꯤ ꯍꯥꯏꯕꯗꯨꯃ ꯏꯟꯅꯔꯒꯤ ꯃꯗꯨꯃ ꯍꯥꯏꯖꯔꯛꯀꯦ꯫ ꯃꯃꯤꯡꯁꯤꯡꯗꯨ ꯑꯩ ꯑꯃꯨꯛꯇꯪ ꯊꯝꯖꯒꯦ꯫ ꯔꯤꯀꯛꯅꯥꯏꯖ ꯅꯦꯁꯅꯦꯜ ꯑꯦꯟ ꯁ꯭ꯇꯦꯠ ꯄꯥꯔꯇꯤꯒꯤ ꯀꯦꯇꯦꯒꯣꯔꯤꯗ ꯑꯅꯤ ꯂꯩ, ꯑꯗꯨꯅ ꯃꯣꯏ ꯁꯦꯔꯤꯌꯦꯜ ꯅꯝꯕꯔ 1, 2ꯗ ꯑꯗꯨꯝ ꯂꯥꯛꯆꯔꯅꯤ꯫ INCꯒꯤ ꯀꯦꯟꯗꯤꯗꯦꯠ ꯁ꯭ꯔꯤ ꯑꯉꯣꯝꯆꯥ ꯕꯤꯃꯣꯜ ꯑꯀꯣꯏꯖꯝ, ꯊꯧꯅꯥꯎꯖꯝ ꯕꯁꯟꯇ ꯀꯨꯃꯥꯔ ꯁꯤꯡ, ꯀꯦꯟꯗꯤꯗꯦꯠ ꯅꯝꯕꯔ 1 ꯑꯦꯟ 2 ꯂꯥꯛꯑꯅꯤ꯫ ꯑꯍꯨꯝꯁꯨꯕ ꯀꯦꯟꯗꯤꯗꯦꯠꯁꯤ ꯔꯦꯖꯤꯁꯇꯔ ꯑꯟꯔꯤꯀꯛꯅꯥꯏꯖ ꯄꯣꯂꯤꯇꯤꯀꯦꯜ ꯄꯥꯔꯇꯤꯒꯤ RPI ꯑꯊꯥꯋꯥꯂꯦꯒꯤ ꯃꯍꯦꯁꯣꯔ ꯊꯧꯅꯥꯎꯖꯝꯁꯤꯅ ꯑꯍꯨꯝꯁꯨꯕ ꯀꯦꯟꯗꯤꯗꯦꯠ ꯑꯣꯏꯔꯅꯤ꯫ ꯃꯔꯤꯁꯨꯕꯗ ꯏꯟꯗꯤꯄꯦꯟꯗꯦꯟ, ꯃꯔꯤꯁꯨꯕ, ꯃꯉꯥꯁꯨꯕ, ꯇꯔꯨꯛꯁꯨꯕꯗ ꯀꯦꯟꯗꯤꯗꯦꯠ ꯑꯍꯨꯝ ꯂꯩꯒꯅꯤ꯫ ꯏꯍꯥꯟ ꯍꯥꯟꯕꯒꯤ, ꯍꯥꯏꯕꯗꯤ ꯁꯤꯔꯤꯌꯦꯜ ꯅꯝꯕꯔ 4ꯗ ꯂꯥꯛꯀꯗꯧꯔꯤꯕ ꯏꯟꯗꯤꯄꯦꯟꯗꯦꯟ ꯀꯦꯟꯗꯤꯗꯦꯠ ꯑꯣꯏꯒꯗꯕꯁꯤ ꯃꯣꯏꯔꯥꯡꯊꯦꯝ ꯇꯣꯇꯣꯝ ꯁꯅꯥ ꯅꯣꯡꯁꯥꯕ, ꯃꯉꯥꯁꯨꯕ ꯀꯦꯟꯗꯤꯗꯦꯠ ꯑꯣꯏꯒꯗꯕꯁꯤ ꯔꯥꯖꯀꯨꯃꯥꯔ ꯁꯣꯃꯦꯟꯗ꯭ꯔꯣ ꯁꯤꯡ ꯑꯦꯂꯥꯏꯁ ꯀꯥꯏꯀꯨ, ꯇꯔꯨꯛꯁꯨꯕ ꯑꯃꯗꯤ ꯑꯔꯣꯏꯕ ꯀꯦꯟꯗꯤꯗꯦꯠ ꯏꯟꯗꯤꯄꯦꯟꯗꯦꯟꯒꯤ ꯑꯣꯏꯒꯗꯕꯁꯤ ꯍꯥꯎꯔꯨꯡꯕꯝ ꯁꯔꯠ ꯁꯤꯡ꯫